ꯆꯦꯅꯦꯜ ꯑꯁꯤꯅ ꯉꯁꯤꯁꯨ ꯑꯅꯧꯕ ꯃꯈꯜ ꯃꯊꯦꯜ ꯑꯃ ꯑꯣꯏꯅ ꯃꯌꯥꯝꯕꯨ ꯄꯦꯜꯍꯟꯅꯕꯒꯤꯗꯃꯛꯇ ꯄꯨꯗꯨꯅ ꯂꯥꯛꯆꯔꯤ ꯐꯨꯡꯒꯥ ꯋꯥꯔꯤ꯫ ꯑꯗꯨꯒ ꯑꯃꯅ, ꯅꯧꯅ ꯆꯦꯅꯦꯜ ꯑꯁꯤꯕꯨ ꯌꯦꯡꯕꯤꯔꯤꯕ ꯚꯤꯌꯨꯋꯔꯁꯤꯡꯅ ꯁꯕꯁꯀ꯭ꯔꯥꯏꯕ ꯇꯧꯕ ꯀꯥꯎꯕꯤꯒꯅꯨ꯫ ꯃꯇꯨꯡꯗ ꯇꯣꯉꯥꯟ ꯇꯣꯉꯥꯟꯕ ꯐꯨꯡꯒꯥ ꯋꯥꯔꯤ ꯀꯌꯥꯁꯨ ꯂꯦꯞꯄ ꯂꯩꯇꯅ ꯍꯥꯞꯆꯅꯕꯒꯤ ꯊꯧꯅꯥ ꯑꯗꯨ ꯚꯤꯌꯨꯋꯔꯁꯤꯡꯅ ꯄꯤꯕꯤꯅꯕꯒꯤꯗꯃꯛ ꯅꯤꯡꯁꯤꯡꯖꯔꯤ꯫ ꯃꯈꯥ ꯇꯥꯔꯛꯄ ꯑꯣꯏꯅ ꯃꯌꯥꯝꯗ ꯈꯨꯗꯣꯜ ꯇꯝꯖꯔꯤ ꯐꯨꯡꯒꯥ ꯋꯥꯔꯤ ꯁꯤꯡꯕꯨꯜ ꯂꯛꯇꯒꯤ ꯅꯥꯄꯜ ꯆꯥꯎꯕ ꯏꯔꯣꯏ꯫ ꯊꯥꯏꯅ ꯃꯃꯥꯡꯉꯩꯗ ꯃꯩꯇꯩ ꯂꯩꯕꯥꯛꯇ ꯃꯩꯇꯩ ꯉꯝꯕ ꯀꯧꯕ ꯏꯔꯣꯏ ꯑꯃ ꯂꯩꯔꯝꯕꯣꯏꯔꯦ꯫ ꯏꯔꯣꯏꯁꯤꯅ ꯃꯄꯨꯛꯅꯤꯡꯗ ꯍꯛꯆꯥꯡ ꯐꯕꯗ ꯑꯩ ꯃꯉꯥꯏꯔꯦ, ꯏꯆꯤ ꯐꯕꯗ, ꯏꯄꯥꯡꯒꯜ ꯀꯟꯕꯗ, ꯋꯥꯏꯅꯕꯗ, ꯏꯁꯛ ꯐꯖꯕꯗ ꯑꯩ ꯃꯉꯥꯏꯔꯦ ꯍꯥꯏꯕꯁꯤ ꯈꯟꯗꯨꯅ ꯑꯊꯣꯏ ꯅꯥꯄꯜꯒ ꯂꯣꯏꯅꯅ ꯆꯥꯎꯊꯣꯛꯅ ꯂꯩꯕꯣꯏꯔꯦ꯫ ꯅꯣꯡꯃ ꯑꯌꯨꯛ ꯑꯉꯟꯕꯗ ꯃꯩꯇꯩ ꯉꯝꯕ ꯏꯔꯣꯏꯅ ꯁꯃꯥꯅꯕ ꯀꯅꯥꯅꯣ, ꯂꯦꯡꯃꯥꯟꯅꯕ ꯀꯅꯥꯅꯣ, ꯁꯥꯊꯦꯡꯅꯒꯦ, ꯂꯥꯟꯊꯦꯡꯅꯒꯦ ꯍꯥꯏꯗꯨꯅ ꯃꯔꯥꯏꯕꯛ ꯂꯣꯡꯈꯠꯇꯨꯅ ꯊꯑꯣꯏ ꯎꯁꯤꯠꯇꯅ ꯑꯁꯨꯝ ꯂꯥꯛꯄꯗ ꯂꯩꯕꯥꯛꯇ ꯇꯥꯗꯨꯅ ꯂꯩꯔꯝꯕ ꯁꯟꯊꯤ ꯊꯤꯔꯨꯛ ꯑꯃ ꯃꯈꯣꯡꯅ ꯊꯣꯛ ꯍꯦꯛ ꯀꯥꯎꯔꯨꯕꯨ ꯁꯟꯊꯤꯗ ꯏꯜꯂꯝꯕ ꯇꯨꯃꯤꯠ ꯃꯌꯥꯝ ꯄꯥꯏꯊꯣꯔꯛꯇꯨꯅ ꯏꯔꯣꯏ ꯌꯦꯡꯗꯨꯅ ꯑꯃꯨꯛꯇꯪ ꯂꯥꯎꯔꯛꯄꯗ ꯏꯔꯣꯏꯗꯨ ꯈꯪꯄ꯭ꯔꯦꯛ ꯈꯪꯈ꯭ꯔꯦ꯫ "ꯍꯥꯏ, ꯀꯅꯥꯅꯣ ꯎꯁꯤꯠꯇꯕ ꯁꯥꯔꯗꯅ? ꯃꯤꯒꯤ ꯌꯨꯝ ꯂꯩꯀꯥꯏꯁꯨ ꯎꯗꯕ, ꯅꯃꯤꯠꯇꯨ ꯂꯩꯇꯦꯡꯒꯤ ꯄꯥꯟꯕ꯭ꯔꯥ ꯍꯥ? ꯑꯩꯈꯣꯏꯗꯒ ꯍꯧꯖ ꯂꯥꯛꯆꯔꯛꯀꯅꯨ, ꯅꯊ꯭ꯋꯥꯏ ꯃꯥꯡꯖꯅꯤ꯫" ꯃꯗꯨ ꯇꯥꯕꯗ ꯏꯔꯣꯏꯅ ꯍꯥꯏꯔꯛꯄꯣꯏꯔꯦ, "ꯍꯥꯏ ꯍꯥꯏ, ꯀꯅꯥꯅꯣꯅꯦ? ꯅꯁꯛꯇꯤ ꯎꯗꯦ, ꯂꯥꯎꯔꯛꯄ ꯈꯣꯟꯖꯦꯜꯗꯤ ꯑꯈꯥꯛ ꯑꯔꯥꯎ ꯇꯥꯔꯛꯄꯗꯨ ꯃꯉꯥꯏꯅꯦ꯫" ꯏꯔꯣꯏꯒꯤ ꯀꯔꯦꯝ ꯀꯊꯥꯏꯅꯕ ꯋꯥꯉꯥꯡꯗꯨ ꯇꯥꯕꯗ ꯇꯨꯃꯤꯠꯅ ꯁꯥꯎꯃꯟꯈ꯭ꯔꯗꯨꯅ ꯈꯨꯝꯃꯛꯄꯣꯏꯔꯦ, "ꯅꯁꯥꯗꯤ ꯑꯁꯨꯛ ꯆꯥꯎꯔꯒ ꯅꯈꯣꯟꯖꯦꯜꯗꯤ ꯅꯥꯍꯦꯕ ꯍꯦꯛ ꯃꯥꯜꯂꯗꯅ꯫" ꯃꯁꯤ ꯑꯣꯏꯔꯦ ꯏꯔꯣꯏꯒꯤ ꯑꯁꯥꯎꯕꯤ ꯍꯥꯏꯗꯣ꯫ ꯃꯗꯨꯗꯒꯤ ꯏꯔꯣꯏꯅ ꯑꯃꯨꯛꯇꯪ ꯂꯥꯎꯔꯛꯄꯨ, "ꯍꯦ, ꯇꯨꯃꯤꯠ ꯍꯥꯏꯕ, ꯄꯤꯛꯇ꯭ꯔꯨ, ꯆꯥꯎ ꯍꯦꯟꯅꯕ, ꯁꯟꯊꯤ ꯆꯥꯕ!" ꯃꯗꯨꯗꯒꯤ ꯇꯨꯃꯤꯠꯅ ꯑꯃꯨꯛ, "ꯍꯥꯏ ꯏꯔꯣꯏ ꯍꯥꯏꯕ, ꯊꯧꯔꯤꯅ ꯅꯥꯔꯦꯡ ꯍꯨꯠꯄ!" ꯑꯁꯨꯝꯅ ꯑꯋꯥꯏ ꯑꯈꯨꯝ ꯇꯧꯅꯗꯨꯅ ꯉꯥꯏꯍꯥꯛ ꯈꯠꯅꯔꯕ ꯃꯇꯨꯡꯗ ꯈꯨꯠ ꯊꯣꯛꯅꯔꯛꯑꯦꯗꯣ꯫ ꯇꯨꯃꯤꯠ ꯃꯌꯥꯝꯗꯨꯅ ꯃꯩꯇꯩ ꯉꯝꯕ ꯏꯔꯣꯏ ꯇꯝꯅ ꯁꯣꯔ ꯄꯥꯏꯁꯤꯜꯂꯛꯇꯨꯅ ꯏꯔꯣꯏꯒꯤ ꯃꯃꯤꯠ, ꯃꯅꯥꯀꯣꯡ, ꯃꯅꯥꯇꯣꯟ, ꯀꯅꯥꯒꯤ ꯃꯅꯤꯡꯒꯣꯡ, ꯃꯁꯥ ꯄꯨꯝꯕ ꯇꯨꯃꯤꯠꯀꯤ ꯇꯨꯃꯤꯠ ꯉꯥꯛꯇ ꯉꯥꯏꯈ꯭ꯔꯦ꯫ ꯃꯗꯨꯗ ꯃꯩꯇꯩ ꯉꯝꯕ ꯏꯔꯣꯏꯅ ꯈꯥꯡꯐꯝ ꯈꯪꯗ꯭ꯔꯗꯨꯅ, "ꯑꯩꯗ ꯀꯗꯥꯏꯗ ꯆꯦꯜꯂꯒ ꯑꯋꯥꯕꯁꯤ ꯀꯣꯛꯀꯗꯒꯦ?" ꯍꯥꯏꯗꯨꯅ ꯃꯣꯡꯁꯣꯡꯗ ꯆꯦꯟꯁꯤꯜꯂꯤ꯫ ꯇꯨꯃꯤꯠ ꯃꯌꯤꯟꯅꯩ, ꯏꯁꯤꯡꯗ ꯆꯣꯡꯊꯗꯨꯅ ꯌꯦꯡꯉꯤ꯫ ꯐꯥꯎꯒꯠꯂꯛꯄꯗ ꯇꯨꯃꯤꯠ ꯃꯌꯥꯝꯅ ꯍꯦꯛꯇ ꯃꯑꯣꯝꯃꯤ꯫ ꯂꯩꯈꯣꯝꯗ ꯂꯩꯌꯣꯟꯗꯨꯅ ꯈꯥꯡꯉꯤ꯫ ꯑꯗꯨꯁꯨ ꯂꯩꯈꯣꯝ ꯇꯩꯗꯕ ꯃꯃꯤꯠꯇꯨꯗ ꯇꯨꯃꯤꯠ ꯃꯌꯥꯝꯗꯨ ꯑꯃꯨꯛ ꯍꯦꯛꯇ ꯃꯑꯣꯝꯃꯤ꯫ ꯂꯣꯠꯐꯝ ꯂꯩꯇꯗꯨꯅ ꯃꯩꯇꯩ ꯉꯝꯕ ꯀꯧꯕ ꯏꯔꯣꯏꯗꯨꯅ ꯀꯧꯕ꯭ꯔꯨ ꯆꯤꯡꯗꯣꯟꯗ ꯀꯥꯈꯠꯇꯨꯅ ꯇꯥꯏꯕꯪ ꯁꯦꯝꯕ ꯃꯄꯨꯗ ꯍꯥꯏꯖꯔꯛꯈꯤꯕꯣꯏꯔꯦ꯫ "ꯍꯦ ꯇꯥꯏꯕꯪ ꯁꯦꯝꯕ ꯃꯄꯨ, ꯑꯁꯨꯛ ꯆꯥꯎꯈ꯭ꯔꯕ ꯅꯅꯥꯏ ꯑꯩꯁꯦ ꯄꯤꯛꯈ꯭ꯔꯕ ꯇꯨꯃꯤꯠꯁꯤꯡꯁꯤꯅ ꯑꯣꯠ ꯅꯩꯕꯗ ꯈꯥꯡꯕ ꯉꯝꯖꯗ꯭ꯔꯦ꯫ ꯅꯅꯥꯏꯕꯨ ꯑꯃꯨꯛꯇꯗꯤ ꯀꯟꯕꯤꯌꯨꯒꯕ ꯂꯥꯏꯅꯤꯡꯊꯧ꯫" ꯇꯥꯏꯕꯪ ꯃꯄꯨꯅ ꯏꯔꯣꯏꯗ ꯅꯥꯄꯜ ꯇꯧꯕꯒꯤ ꯐꯠꯇꯕꯗꯨ ꯈꯪꯍꯜꯂꯗꯨꯅ ꯃꯇꯨꯡ ꯑꯃꯨꯛ ꯇꯧꯗꯅꯕ ꯍꯥꯏꯔꯒ ꯇꯨꯃꯤꯠ ꯏꯔꯣꯏ ꯑꯅꯤꯒꯤ ꯈꯠꯅꯕ ꯇꯥꯏꯁꯟꯅꯕꯤꯗꯨꯅ ꯃꯇꯨꯡꯗ ꯃꯈꯣꯏ ꯑꯅꯤ ꯆꯥꯟꯅ ꯆꯤꯟꯅꯅ ꯂꯩꯃꯤꯟꯅꯈꯤꯕꯣꯏꯔꯦ꯫ ꯅꯥꯄꯜ ꯇꯧꯕꯒ ꯃꯥꯟꯅꯕ ꯐꯠꯇꯕ ꯑꯇꯩ ꯑꯃ ꯑꯃꯨꯛ ꯂꯩꯇ꯭ꯔꯦ꯫ ꯇꯨꯃꯤꯠꯀꯤ ꯃꯈꯨꯕꯥꯛꯇ ꯅꯥꯄꯜ ꯆꯥꯎꯕ ꯏꯔꯣꯏ ꯃꯥꯏꯊꯤꯕ ꯐꯪꯈꯤ꯫